ꯑꯩꯈꯣꯏ ꯃꯉꯥ ꯍꯣꯔꯦꯟ ꯀꯨꯝꯃꯀꯥꯟ ꯇꯔꯨꯛ ꯊꯣꯛꯀꯅꯤꯀꯣ ꯚ꯭ꯌꯨ ꯎꯠꯂꯛꯀꯦ ꯐꯖꯔꯦ ꯚ꯭ꯌꯨꯗꯤ ꯐꯖꯅ ꯐꯖꯔꯦ ꯀꯥꯉꯝꯗ꯭ꯔꯤ ꯑꯉꯥꯡꯃꯛꯇꯤ ꯀꯥꯕꯅ ꯑꯣꯏ ꯀꯥꯉꯝꯗ꯭ꯔꯤ ꯑꯩꯈꯣꯏ ꯃꯉꯥꯅꯤ ꯇꯥꯏ ꯃꯃꯥꯡ ꯊꯥꯗꯤ ꯂꯨꯆꯤꯡꯉꯤ ꯑꯩꯈꯣꯏ ꯑꯅꯧꯕ ꯆꯍꯤ ꯂꯥꯛꯄꯒ ꯏꯔꯣꯏꯅꯦꯅ 2026ꯀꯤ ꯌꯥꯏꯐꯃꯤꯟꯅꯅꯉꯥꯏ ꯌꯥꯏꯐꯃꯤꯟꯅꯅꯉꯥꯏ ꯊꯧꯗꯧ ꯂꯥꯛꯏ ꯄꯣꯊꯥꯒꯦ ꯇꯧꯕ ꯌꯧꯗꯧꯔꯦ ꯍꯥꯏꯔꯦ ꯃꯅꯤꯡꯗꯩ ꯄꯣꯊꯥ ꯌꯥꯔꯣꯏꯗ ꯗꯟꯗꯤꯗ ꯑꯣꯠꯄ ꯑꯃ ꯌꯥꯎꯔꯦ ꯁꯥꯟꯇꯤ ꯐꯪꯅꯉꯥꯏ ꯍꯣꯠꯅꯕꯗ ꯁꯤꯕꯨꯗꯤ ꯄ꯭ꯂꯦꯟ ꯂꯥꯛꯑꯦ ꯈꯔ ꯅꯣꯡ ꯀꯥꯞꯄꯛꯀꯦ ꯃꯊꯛꯀꯤꯗꯨ ꯌꯧꯍꯧꯔꯦ ꯌꯥꯗꯣꯔꯤ ꯅꯨꯃꯤꯗꯥꯡ ꯋꯥꯏꯔꯝ ꯅꯨꯃꯤꯗꯥꯡ ꯇꯥꯔꯛꯄꯩ ꯁꯤꯁꯨ ꯆꯪꯉꯛꯄꯒꯤ ꯚ꯭ꯌꯨꯁꯤ ꯊꯥꯅꯉꯥꯏ ꯂꯩꯔꯦ ꯉꯁꯤꯗꯤ 18ꯅꯤ ꯄꯥꯟꯕ ꯑꯣꯏꯔꯝꯅꯤꯅꯦ ꯁꯤꯒꯁꯦ ꯆꯪꯉꯛꯄꯩ ꯚ꯭ꯌꯨꯁꯤ ꯀꯨꯝꯍꯩꯁꯤ ꯃꯔꯤ ꯀꯨꯝꯍꯩ ꯅꯦ ꯑꯃꯨꯛ